ꯊꯥꯏꯅ ꯃꯃꯥꯡꯉꯩꯗ ꯈꯨꯡꯒꯪ ꯑꯃꯗ ꯌꯥꯝꯅ ꯂꯤꯛꯄ, ꯏꯅꯥꯛ ꯀꯩꯔꯥꯛ ꯈꯨꯟꯕ ꯃꯇꯩ ꯃꯅꯥꯎ ꯑꯅꯤ ꯂꯩꯔꯝꯃꯤ꯫ ꯃꯈꯣꯏ ꯑꯅꯤ ꯀꯌꯥꯃꯨꯛ ꯂꯤꯛꯀꯦ ꯍꯥꯏꯔꯕꯗ, ꯃꯆꯥ ꯅꯤꯉꯣꯜ ꯃꯄꯨꯡ ꯃꯔꯩ ꯐꯥꯔꯕ ꯃꯔꯤ ꯂꯩꯕꯗꯨ ꯃꯤꯅ ꯏꯃꯧ ꯑꯣꯏꯖꯒꯦ ꯍꯥꯏꯅ ꯂꯥꯛꯄꯗ ꯑꯎꯟꯄꯣꯠ ꯂꯧꯒꯗꯕ ꯂꯩꯔꯗꯤ ꯏꯆꯥꯅꯨꯄꯤ ꯄꯤꯕ ꯉꯝꯂꯣꯏ ꯍꯥꯏꯔꯗꯨꯅ ꯄꯤꯔꯝꯗꯦ꯫ ꯑꯎꯟꯄꯣꯠ ꯄꯥꯝꯗꯕ ꯏꯃꯨꯡꯒꯤ ꯅꯤꯄꯥꯗ ꯏꯆꯥ ꯊꯥꯖꯒꯅꯤ ꯍꯥꯏꯔꯝꯃꯤ꯫ ꯃꯃꯩꯊꯪꯗ ꯇꯣꯉꯥꯟ ꯇꯣꯉꯥꯟꯕ ꯃꯐꯝꯗꯒꯤ ꯃꯊꯪ ꯃꯊꯪ "ꯅꯆꯥꯅꯨꯄꯤ ꯄꯤꯕꯤꯌꯨ, ꯑꯎꯟꯄꯣꯠ ꯂꯧꯖꯔꯣꯏ" ꯍꯥꯏꯅ ꯑꯍꯜ ꯂꯃꯟ, ꯅꯨꯄꯥ ꯃꯌꯨꯝꯁꯤꯡꯒꯤ ꯂꯥꯛꯂꯕꯗ ꯃꯆꯥꯅꯨꯄꯤ ꯊꯥꯖꯈꯤ꯫ ꯃꯇꯩ ꯃꯅꯥꯎ ꯑꯅꯤꯗꯨ ꯑꯎꯟꯄꯣꯠꯀꯤ ꯆꯪꯒꯗꯕ ꯁꯦꯜꯁꯨ ꯇꯤꯡꯗꯔꯦ꯫ ꯃꯆꯥ ꯃꯔꯤꯁꯨ ꯂꯨꯍꯣꯡꯈ꯭ꯔꯕꯅꯤꯅ ꯍꯧꯖꯤꯛꯇꯤ ꯆꯥꯕ ꯊꯛꯄꯁꯨ ꯃꯌꯦꯡ ꯇꯥꯔꯅꯤ꯫ ꯆꯥꯕꯗ ꯁꯦꯜ ꯌꯥꯝꯅ ꯆꯪꯂꯔꯣꯏ ꯍꯥꯏꯅ ꯍꯔꯥꯎꯖꯩ꯫ ꯃꯈꯣꯏ ꯑꯅꯤꯅ ꯃꯆꯥꯅꯨꯄꯤ ꯃꯔꯤꯗꯨ ꯂꯨꯍꯣꯡꯈ꯭ꯔꯕ ꯃꯇꯨꯡꯗꯒꯤꯗꯤ ꯈꯨꯟꯒꯤ ꯂꯨꯍꯣꯡꯕꯒꯤ, ꯁꯣꯔꯥꯠꯀꯤ, ꯏꯄꯥꯟꯁꯤꯡꯒꯤ ꯄꯥꯎꯆꯦ ꯐꯪꯂꯕꯁꯨ ꯄꯩꯁꯥ ꯇꯤꯡꯅꯕꯅꯤ, ꯄꯣꯠꯌꯦꯡ ꯇꯤꯡꯅꯕꯅꯤ, ꯑꯩꯈꯣꯏꯒꯤ ꯂꯣꯏꯈ꯭ꯔꯦ, ꯀꯥꯟꯅꯗ꯭ꯔꯦ ꯍꯥꯏꯅꯁꯨ ꯆꯠꯂꯝꯗꯦ꯫ ꯈꯨꯡꯒꯪ ꯑꯗꯨꯒꯤ ꯀꯩꯔꯣꯏ ꯂꯩꯀꯥꯏꯒꯤ ꯃꯤꯁꯤꯡ ꯄꯨꯝꯅꯃꯛꯅ ꯑꯔꯤꯛꯄ ꯏꯅꯥꯛ ꯈꯨꯟꯕ ꯏꯃꯨꯡꯁꯤꯒꯤ ꯂꯥꯡꯂꯤꯕ ꯂꯥꯡꯂꯤꯕꯤ ꯑꯅꯤꯕꯨ ꯅꯨꯡꯁꯤꯅꯔꯝꯗꯦ꯫ ꯂꯩꯀꯥꯏꯒꯤ ꯃꯤ ꯄꯨꯝꯅꯃꯛꯅ ꯃꯈꯣꯏ ꯑꯅꯤꯒꯤ ꯑꯁꯨꯛ ꯌꯥꯝꯅ ꯇꯨꯡꯁꯤꯟꯗꯨꯅ ꯂꯩꯔꯤꯕ ꯃꯔꯟꯁꯤꯡꯁꯤ ꯀꯅꯥꯅ ꯆꯥꯗꯅ ꯂꯣꯏꯒꯗꯧꯔꯤꯕꯖꯥꯠꯅꯣ? ꯃꯤꯗꯁꯨ ꯄꯤꯊꯣꯛꯅꯤꯡꯗꯦ, ꯂꯥꯏꯗꯁꯨ ꯀꯠꯅꯤꯡꯗꯦ, ꯃꯆꯥꯗꯁꯨ ꯄꯤꯅꯤꯡꯗꯦ꯫ ꯃꯆꯥꯅꯨꯄꯥ ꯄꯣꯛꯄꯁꯨ ꯅꯠꯇꯦ, ꯃꯈꯣꯏ ꯁꯤꯕꯗ ꯄꯨꯒꯦ ꯅꯤꯡꯂꯤꯕ ꯖꯥꯠꯂꯥ? ꯃꯈꯣꯏꯁꯤ ꯀꯔꯝꯕ ꯖꯥꯠꯅꯣ? ꯁꯤꯔꯕꯗꯤ ꯂꯟ ꯑꯁꯤ ꯑꯔꯦꯝꯕ ꯉꯥꯛꯇꯅꯤ ꯍꯥꯏꯕ ꯈꯟꯊꯕ ꯉꯝꯗꯕ ꯃꯈꯣꯏꯁꯤꯕꯨ ꯃꯤꯔꯥ ꯍꯥꯏꯅ ꯅꯨꯡꯁꯤꯗꯅ ꯉꯥꯡꯅꯔꯝꯃꯤ꯫ ꯈꯨꯡꯒꯪ ꯑꯗꯨꯒꯤ ꯅꯍꯥ ꯑꯍꯜꯁꯤꯡꯅ ꯃꯩꯇꯤꯛ ꯂꯩꯕꯨꯡ ꯐꯝꯐꯝ ꯑꯣꯏꯕ ꯃꯐꯝ ꯑꯃ ꯈꯨꯜ ꯑꯗꯨꯒꯤ ꯅꯣꯡꯄꯣꯛ ꯊꯪꯕ ꯂꯝꯂꯣꯡ ꯑꯍꯨꯝ ꯐꯥꯡꯕ ꯃꯐꯝ ꯑꯃꯗ ꯂꯩꯔꯝꯃꯤ꯫ ꯃꯐꯝ ꯑꯗꯨꯗ ꯅꯨꯃꯤꯠ ꯈꯨꯗꯤꯡꯒꯤ ꯅꯍꯥ ꯑꯍꯜꯁꯤꯡ ꯄꯨꯟ ꯄꯨꯟꯗꯨꯅ ꯖꯥꯠ ꯖꯥꯠꯀꯤ ꯋꯥꯔꯤ ꯁꯥꯟꯅꯩ, ꯄꯥꯈꯣꯡ ꯆꯟꯅꯩ꯫ ꯃꯥꯂꯦꯝꯒꯤ ꯑꯀꯣꯏꯕꯒꯤ, ꯏꯃꯨꯡ ꯃꯅꯨꯡꯒꯤ, ꯈꯨꯟꯒꯤ ꯑꯃꯗꯤ ꯐꯨꯡꯒꯥ ꯋꯥꯔꯤꯅꯆꯤꯡꯕ ꯃꯈꯜ ꯁꯨꯔꯦ꯫ ꯃꯐꯝ ꯑꯗꯨ ꯆꯥꯎꯅ ꯍꯥꯡꯂꯕ ꯂꯝꯄꯥꯛꯀꯨꯝꯂꯕ ꯃꯐꯝꯅꯤ꯫ ꯈꯨꯟꯒꯤ ꯃꯤꯌꯥꯝꯅ ꯃꯐꯝꯁꯤꯕꯨ ꯂꯩꯄꯨꯡ ꯐꯝꯐꯝ ꯍꯥꯏꯅ ꯈꯪꯅꯩ꯫ ꯅꯣꯡꯃꯒꯤ ꯅꯨꯃꯤꯠ ꯑꯃꯗꯅꯤ ꯅꯤꯄꯥ ꯑꯍꯨꯝꯅ ꯂꯩꯄꯨꯡ ꯑꯁꯤꯗ ꯐꯝꯂꯝꯃꯤ꯫ ꯃꯈꯣꯏꯅ ꯈꯨꯟꯁꯤꯗ ꯏꯅꯥꯛ ꯀꯩꯔꯥꯛ ꯈꯨꯟꯕ, ꯑꯔꯤꯛꯄ ꯏꯃꯨꯡ ꯂꯥꯡꯂꯤꯕ ꯂꯥꯡꯂꯤꯕꯤꯒꯤ ꯃꯇꯥꯡꯗ ꯋꯥꯔꯤ ꯁꯥꯟꯅꯔꯝꯃꯤ꯫ ꯃꯈꯣꯏꯗꯨꯒꯤ ꯃꯅꯨꯡꯗ ꯑꯃꯅ, "ꯈꯨꯔꯥ ꯏꯟꯗꯣꯟ, ꯑꯔꯤꯛꯄ ꯏꯃꯨꯡꯗꯒꯤ ꯅꯈꯣꯏꯕꯨ ꯄꯩꯁꯥ ꯃꯈꯥꯏ ꯑꯃ ꯂꯧꯕ ꯉꯝꯒꯗ꯭ꯔꯥ?" ꯍꯪꯂꯝꯃꯤ꯫ "ꯉꯝꯃꯣꯏ, ꯀꯗꯥꯏꯗꯒꯤ ꯄꯩꯁꯥ ꯃꯈꯥꯏꯗꯤ ꯍꯥꯏꯔꯨꯅꯨ, ꯃꯔꯣꯏ ꯃꯀꯥ ꯑꯃ ꯐꯥꯎꯕ ꯍꯦꯛꯄ ꯉꯝꯂꯣꯏ" ꯍꯥꯏꯅ ꯃꯈꯣꯏ ꯑꯅꯤꯅ ꯈꯨꯝꯃꯤ꯫ ꯅꯨꯄꯥ ꯑꯃꯗꯨꯅ ꯑꯃꯨꯛ, "ꯑꯩꯗꯤ ꯃꯈꯣꯏ ꯃꯇꯩ ꯃꯅꯥꯎꯒꯤ ꯂꯟ ꯊꯨꯝꯁꯤꯡ ꯂꯣꯏꯅ ꯂꯧꯕ ꯉꯝꯕꯗꯤ ꯉꯝꯒꯅꯤ, ꯑꯗꯨꯕꯨ ꯃꯈꯣꯏ ꯋꯥꯅꯤ ꯇꯧꯕꯤꯕꯒꯤ ꯋꯥꯅꯤꯗ" ꯍꯥꯏꯔꯝꯃꯤ꯫ ꯃꯈꯣꯏ ꯑꯅꯤꯗꯨꯅ, "ꯚꯥꯏ, ꯈꯔ ꯂꯤꯛꯃꯜꯂꯤ, ꯉꯝꯒꯗꯧꯕ ꯂꯩꯔꯗꯤ ꯂꯧꯊꯣꯛꯁꯤꯅꯦ, ꯀꯔꯝꯅ ꯉꯝꯒꯗꯧꯔꯤꯕꯅꯣ ꯍꯥꯏꯌꯨꯅꯦ, ꯑꯩꯈꯣꯏꯁꯨ ꯅꯪꯒꯤ ꯃꯇꯦꯡ ꯄꯥꯡꯒꯦ꯫" ꯅꯨꯄꯥ ꯑꯃꯗꯨꯅ, "ꯐꯔꯦ, ꯈꯔ ꯂꯧꯊꯣꯛꯁꯤ ꯍꯥꯏꯔꯕꯅꯤꯅ ꯑꯩ ꯃꯔꯝ ꯄꯨꯝꯕ ꯍꯥꯏꯔꯒꯦ꯫ ꯈꯨꯔꯥ ꯏꯟꯗꯣꯟꯗ ꯑꯩꯈꯣꯏꯅ ꯃꯈꯣꯏꯒꯤ ꯀꯥꯟꯅꯕ ꯋꯥꯔꯤ ꯁꯥꯕ ꯇꯥꯕꯅꯤ꯫ ꯃꯈꯣꯏꯒꯤ ꯂꯟ ꯊꯨꯝ ꯂꯧꯕ ꯌꯥꯅꯕ ꯖꯥꯠ ꯖꯥꯠ ꯍꯥꯏꯖꯤꯟꯕ ꯇꯥꯕꯅꯤ꯫ ꯑꯩꯈꯣꯏꯅ ꯑꯁꯨꯝꯅ ꯅꯈꯣꯏꯒꯤ ꯏꯪꯈꯣꯜ ꯃꯇꯣꯟꯗ ꯌꯥꯝꯅ ꯂꯨꯕ ꯄꯨꯈ꯭ꯔꯤ ꯑꯆꯧꯕ ꯑꯃ ꯂꯩꯔꯤꯕꯗꯨꯗ ꯊꯥꯏꯅ ꯑꯩꯒꯤ ꯏꯕꯨꯕꯣꯛ ꯈꯣꯏꯅ ꯍꯥꯏꯔꯝꯕꯗ ꯁꯅꯥꯒꯤ ꯈꯨꯖꯥꯏ 60 ꯊꯥꯗꯈꯤ꯫ ꯄꯨꯈ꯭ꯔꯤꯒꯤ ꯃꯅꯨꯡ ꯑꯗꯨꯗ ꯂꯩꯔꯝꯒꯅꯤ꯫ ꯃꯁꯤ ꯑꯩꯈꯣꯏ ꯂꯧꯈꯠꯆꯔꯒꯦ, ꯑꯩꯈꯣꯏꯒꯤ ꯑꯣꯏꯖꯔꯒꯦ ꯍꯦꯛꯇ ꯍꯥꯏꯔꯁꯤ꯫ ꯃꯗꯨꯗ ꯃꯥꯅ ꯌꯥꯔꯕꯁꯨ ꯌꯥꯔꯛꯇ꯭ꯔꯕꯁꯨ ꯂꯨꯄꯥ ꯈꯧꯖꯥꯎ 3ꯗꯤ ꯂꯧꯅꯕ ꯑꯩꯈꯣꯏꯅ ꯍꯩꯅ ꯁꯤꯡꯅ ꯉꯥꯡꯕ ꯇꯥꯏ꯫ ꯑꯔꯤꯛꯄ ꯈꯨꯔꯥꯅꯤ ꯏꯟꯗꯣꯟꯅꯤ, ꯁꯅꯥꯅꯤ ꯍꯥꯏꯔꯕꯗꯤ ꯂꯩꯕꯨ ꯂꯩꯔꯗꯤ ꯂꯧꯈꯠꯄꯤꯔꯝꯃꯨ, ꯑꯋꯥꯃꯟ ꯄꯤꯒꯦ ꯍꯥꯏꯕꯗꯤ ꯁꯣꯏꯗꯅ ꯍꯥꯏꯔꯛꯀꯅꯤ, ꯍꯥꯏꯔꯛꯂꯣꯏꯗ꯭ꯔꯅꯦ?" ꯍꯪꯅꯔꯝꯃꯤ꯫ "ꯍꯥꯏꯔꯛꯀꯅꯤ, ꯁꯣꯏꯗꯅ ꯍꯥꯏꯔꯛꯀꯅꯤ꯫ ꯃꯈꯣꯏꯒꯤ ꯃꯇꯨꯡ ꯏꯟꯅ ꯑꯩꯈꯣꯏꯅ ꯁꯦꯜꯗꯤ ꯂꯧꯅꯅꯕꯇ ꯇꯥꯠ ꯇꯧꯍꯧꯔꯁꯤ" ꯍꯥꯏꯅꯔꯕꯗ ꯃꯈꯣꯏ ꯑꯍꯨꯝ ꯃꯌꯨꯝꯗ ꯍꯟꯅꯈ꯭ꯔꯦ꯫ ꯅꯣꯡ ꯍꯦꯛ ꯉꯥꯟꯕꯒ ꯃꯈꯣꯏ ꯑꯍꯨꯝꯅ ꯍꯧꯅꯔꯗꯨꯅ ꯑꯔꯤꯛꯄ ꯏꯅꯥꯛ ꯈꯨꯟꯕꯒꯤ ꯃꯌꯨꯝꯗ ꯂꯥꯛꯂꯦ꯫ ꯃꯈꯣꯏ ꯑꯍꯨꯝꯃꯛ ꯁꯨꯃꯥꯡꯗ ꯂꯦꯞꯂꯗꯨꯅ, "ꯍꯣ ꯈꯨꯔꯥ, ꯍꯣ ꯈꯨꯔꯥ, ꯍꯣ ꯏꯟꯗꯣꯟ" ꯍꯥꯏꯗꯨꯅ ꯀꯧꯔꯕꯗ ꯍꯅꯨꯕ ꯍꯅꯨꯕꯤ ꯑꯅꯤꯗꯣ ꯊꯣꯛꯂꯛꯂꯦ꯫ "ꯀꯔꯤ ꯍꯥꯏꯒꯦ ꯅꯈꯣꯏ ꯑꯍꯨꯝ ꯂꯥꯛꯄꯕꯣ?" "ꯈꯨꯔꯥꯗ ꯀꯔꯤꯒꯨꯝꯕ ꯈꯔꯗꯪ ꯁꯤꯟꯅꯒꯦ ꯇꯥꯛꯊꯣꯛꯆꯒꯦ ꯂꯥꯛꯄꯅꯤ꯫" ꯑꯔꯤꯛꯄ ꯅꯨꯄꯥꯗꯨꯅ, "ꯂꯥꯎ ꯂꯥꯎ ꯏꯕꯨꯡꯉꯣ, ꯅꯈꯣꯏ ꯏꯃꯨꯡꯗ ꯆꯪꯂꯛꯎ꯫" ꯃꯈꯣꯏ ꯑꯍꯨꯝ ꯐꯤꯗꯥ ꯊꯥꯗꯨꯅ ꯐꯝꯍꯜꯂꯦ꯫ ꯑꯔꯤꯛꯄ ꯅꯨꯄꯥꯗꯨꯅ, "ꯀꯔꯤꯅꯣꯅꯦ ꯅꯈꯣꯏꯅ ꯅꯪꯒꯤ ꯈꯨꯔꯥꯗ ꯁꯤꯟꯅꯒꯦ ꯇꯥꯛꯊꯣꯛꯆꯒꯦ ꯍꯥꯏꯔꯤꯕꯗꯨꯕꯣ?" "ꯈꯨꯔꯥ, ꯅꯥꯀꯣꯡ ꯑꯅꯤ ꯁꯨꯕ ꯌꯥꯕ ꯃꯤ ꯑꯇꯣꯞꯄ ꯇꯥꯕ ꯌꯥꯕ ꯅꯠꯇꯦ꯫" "ꯍꯥꯏ ꯅꯨꯄꯥ ꯃꯆꯥ ꯑꯍꯨꯝ, ꯅꯈꯣꯏꯅ ꯃꯤ ꯇꯥꯕ ꯌꯥꯕ ꯋꯥ ꯅꯠꯇꯕꯗꯨꯗꯅꯤ ꯈꯨꯔꯥꯅ ꯌꯥꯝꯅ ꯇꯥꯅꯤꯡꯂꯤꯁꯦ꯫ ꯐꯔꯦ ꯈꯨꯔꯥ, ꯑꯩꯈꯣꯏꯅ ꯅꯨꯃꯤꯠ ꯈꯨꯗꯤꯡꯒꯤ ꯌꯥꯆꯪꯕꯗ ꯂꯩꯕꯨꯡ ꯐꯝꯕꯗꯨ ꯈꯨꯔꯥꯁꯨ ꯎꯔꯤꯗꯨꯅꯤ꯫" ꯈꯨꯔꯥꯅ, "ꯎꯏꯅꯦ ꯏꯕꯨꯡꯉꯣ, ꯀꯔꯤꯅꯣ ꯍꯥꯏꯌꯨ" ꯍꯥꯏꯔꯝꯃꯤ꯫ "ꯃꯗꯨ ꯑꯇꯩ ꯑꯃꯠꯇꯒꯤ ꯅꯠꯇꯦ ꯈꯨꯔꯥ꯫ ꯈꯨꯔꯥꯍꯣꯏꯗꯒꯤ ꯀꯔꯤꯒꯨꯝꯕ ꯈꯔ ꯁꯅꯥꯒꯨꯝꯕ ꯂꯩꯕꯅ ꯀꯔꯝꯅ ꯂꯧꯊꯣꯛꯁꯤꯒꯦ ꯈꯟꯅ ꯇꯥꯟꯅꯔꯤꯕꯅꯤ꯫" ꯑꯔꯤꯛꯄ ꯅꯨꯄꯥꯗꯨꯅ, "ꯀꯔꯤ ꯍꯥꯏꯕ ꯏꯕꯨꯡꯉꯣ?" ꯍꯥꯏꯅ ꯁꯥꯎꯔꯞꯅ ꯍꯥꯏꯔꯛꯏ꯫ ꯅꯨꯄꯥ ꯑꯍꯨꯝꯗꯨꯅ ꯑꯔꯤꯛꯄ ꯅꯨꯄꯥꯗꯨꯗ ꯃꯈꯣꯏꯅ ꯍꯥꯏꯕꯗꯨ ꯇꯥꯕꯤꯅꯕ ꯍꯥꯏꯖꯔꯝꯃꯤ꯫ ꯈꯨꯔꯥꯒꯤ ꯄꯨꯈ꯭ꯔꯤꯗ ꯊꯥꯏꯅ ꯅꯤꯡꯊꯧꯅ ꯂꯣꯠꯂꯝꯕ, ꯊꯥꯗꯈꯤꯕ ꯁꯅꯥꯒꯤ ꯈꯨꯖꯥꯏ 60ꯈꯛ ꯂꯩꯈꯤꯕꯅꯤ꯫ ꯍꯧꯖꯤꯛꯁꯨ ꯂꯩꯔꯤꯕꯅꯤ꯫ ꯀꯨꯝꯕꯤ ꯀꯥꯂꯦꯟ ꯅꯥꯏꯗꯅ ꯏꯁꯤꯡ ꯑꯗꯨꯝ ꯇꯨꯡꯗꯨꯅ ꯂꯩꯕꯅ ꯈꯨꯔꯥꯈꯣꯏꯅ ꯂꯩꯄꯥꯛ ꯇꯧꯔꯨꯗꯕꯅ ꯊꯦꯡꯅꯗꯕꯒꯤ ꯋꯥꯅꯤ꯫ ꯂꯩꯕꯥꯛꯀ ꯀꯪꯗꯨꯅ ꯇꯧꯔꯕꯗꯤ ꯅꯍꯥꯟꯅ ꯐꯪꯈ꯭ꯔꯗꯕꯅꯤ ꯍꯥꯏꯅ ꯑꯩꯈꯣꯏꯒꯤ ꯏꯄꯨꯕꯣꯛ ꯉꯧꯊꯣꯏꯅ ꯍꯥꯏꯔꯝꯃꯤ꯫ "ꯆꯨꯝꯃꯤꯅꯦ ꯑꯗꯨꯕꯨꯗꯤ꯫ ꯈꯨꯔꯥꯈꯣꯏꯒꯤ ꯄꯨꯈ꯭ꯔꯤꯁꯤ ꯉꯁꯤ ꯐꯥꯎꯕꯗ ꯏꯁꯤꯡ ꯀꯪꯂꯛꯇ꯭ꯔꯤꯕꯅꯤ" ꯍꯥꯏꯅ ꯑꯔꯤꯛꯄ ꯅꯨꯄꯥꯗꯨꯅ ꯈꯨꯝꯃꯤ꯫ ꯅꯨꯄꯥ ꯑꯍꯨꯝꯗꯨꯅ ꯑꯃꯨꯛ ꯍꯥꯏꯔꯛꯏ, "ꯈꯨꯔꯥꯈꯣꯏꯁꯤꯗ ꯂꯩ ꯍꯥꯏꯕꯁꯤ ꯈꯪꯂꯁꯨ ꯑꯩꯈꯣꯏꯅ ꯇꯁꯦꯡꯅ ꯈꯨꯔꯥꯕꯨ ꯀꯤꯕꯗꯒꯤ, ꯏꯀꯥꯏ ꯈꯨꯝꯅꯕꯗꯒꯤ ꯁꯅꯥꯒꯤ ꯈꯨꯖꯥꯏꯁꯤꯡꯗꯨ ꯂꯧꯊꯣꯛꯆꯗ꯭ꯔꯤꯕꯅꯤ꯫ ꯑꯗꯨꯅ ꯍꯧꯖꯤꯛꯇꯤ ꯈꯨꯔꯥ ꯈꯪꯍꯜꯂꯒ ꯂꯧꯖꯔꯒꯦ꯫ ꯈꯨꯔꯥꯒꯤꯁꯨ ꯁꯅꯥꯒꯤ ꯈꯨꯖꯥꯏ ꯑꯃꯅꯤꯗꯤ ꯈꯥꯏꯖꯔꯝꯂꯒꯦ ꯍꯥꯏꯖꯔꯨꯔꯁꯤ ꯍꯥꯏꯅ ꯑꯩꯈꯣꯏ ꯑꯍꯨꯝ ꯍꯧꯅꯔꯒ ꯈꯨꯔꯥꯒꯤ ꯅꯥꯛꯇ ꯍꯦꯛꯇ ꯂꯥꯛꯂꯕꯅꯤ꯫" ꯑꯔꯤꯛꯄ ꯅꯨꯄꯥ ꯑꯍꯜꯗꯣ ꯃꯄꯨꯛꯅꯤꯡꯗ ꯃꯑꯣꯟ ꯃꯑꯣꯟ ꯈꯜꯂꯛꯂꯦ꯫ ꯀꯔꯤꯒꯨꯝꯕ ꯁꯅꯥꯒꯤ ꯈꯨꯖꯥꯏ ꯂꯩꯔꯝꯂꯕꯗꯤ ꯃꯈꯣꯏꯗ ꯄꯤꯔꯔꯣꯏꯒꯦ, ꯃꯈꯣꯏꯒꯤ ꯑꯋꯥꯃꯟ ꯑꯣꯏꯅ ꯄꯩꯁꯥ ꯈꯔ ꯄꯤꯔꯒꯦ, ꯊꯦꯝꯂꯒꯦ ꯅꯤꯡꯂꯛꯂꯦ꯫ ꯑꯔꯤꯛꯄꯅ, "ꯑꯦ ꯏꯕꯨꯡꯉꯣ, ꯑꯗꯨꯒꯤ ꯑꯣꯏꯔꯕꯗꯤ ꯇꯨꯃꯤꯟꯅ ꯂꯩꯌꯨ, ꯃꯤ ꯇꯥꯍꯟꯈꯤꯅꯨ꯫ ꯐꯔꯦ ꯐꯔꯦ, ꯅꯈꯣꯏ ꯑꯍꯨꯝ ꯁꯅꯥꯒꯤ ꯈꯨꯖꯥꯏ 60ꯗꯨ ꯄꯨꯈ꯭ꯔꯤ ꯃꯅꯨꯡꯗꯒꯤ ꯂꯧꯊꯣꯛꯂꯣ, ꯑꯗꯨꯒ ꯑꯩꯉꯣꯟꯗ ꯁꯤꯟꯅꯔꯣ꯫ ꯅꯈꯣꯏꯒꯤ ꯑꯋꯥꯃꯟ ꯑꯣꯏꯅ ꯑꯩꯅ ꯇꯣꯉꯥꯟ ꯇꯣꯉꯥꯟꯅ ꯆꯞ ꯃꯥꯟꯅꯅ ꯂꯨꯄꯥꯒꯤ ꯈꯥꯎꯖꯥꯎ ꯑꯃꯃꯝ ꯄꯤꯔꯒꯦ꯫ ꯌꯥꯔꯕ꯭ꯔꯥ?" ꯍꯥꯏꯅ ꯑꯔꯤꯛꯄ ꯂꯥꯡꯂꯤꯕꯅ ꯍꯪꯉꯤ꯫ ꯅꯨꯄꯥ ꯑꯍꯨꯝ ꯑꯗꯨꯅ, "ꯈꯨꯔꯥ, ꯑꯩꯈꯣꯏꯗꯤ ꯂꯨꯄꯥ ꯈꯥꯎꯖꯥꯎꯗꯤ ꯄꯥꯝꯖꯗꯦ꯫ ꯍꯣꯏ, ꯑꯗꯨꯕꯨ ꯈꯨꯔꯥꯒꯤ ꯄꯨꯈ꯭ꯔꯤꯗ ꯂꯩꯕ ꯁꯅꯥꯒꯤ ꯈꯨꯖꯥꯏꯅꯤ꯫ ꯑꯋꯥꯃꯟ ꯑꯣꯏꯅ ꯄꯤꯒꯦ ꯈꯜꯂꯕꯅꯤꯅ ꯑꯍꯜꯒꯤ ꯋꯥꯗꯤ ꯑꯩꯈꯣꯏꯁꯨ ꯍꯤꯛꯇꯣꯛꯄꯗꯤ ꯉꯝꯖꯗ꯭ꯔꯦ꯫ ꯍꯌꯦꯡ ꯅꯨꯃꯤꯗꯥꯡ ꯃꯤ ꯈꯪꯍꯟ ꯎꯍꯟꯗꯕꯤꯗ ꯂꯧꯊꯣꯛꯍꯧꯔꯁꯤ꯫ ꯑꯗꯨꯕꯨ ꯈꯨꯔꯥꯅ ꯍꯥꯟꯅ ꯄꯩꯁꯥ ꯈꯥꯎ ꯑꯃꯗꯤ ꯉꯁꯤ ꯅꯆꯥ ꯑꯩꯈꯣꯏ ꯑꯍꯨꯝꯗ ꯂꯥꯛꯂꯤꯉꯩꯗ ꯄꯨꯖꯒꯦ ꯁꯤꯟꯅꯕꯤꯔꯣ꯫ ꯑꯗꯨꯒ ꯂꯦꯝꯍꯧꯔꯤꯕ ꯑꯅꯤꯗꯨꯗꯤ ꯊꯕꯛ ꯂꯣꯏꯔꯒ ꯄꯤꯕꯤꯔꯣ꯫ ꯅꯥꯀꯣꯡꯁꯨ ꯑꯅꯤ ꯁꯨꯍꯜꯂꯔꯣꯏ" ꯍꯥꯏꯔꯝꯃꯤ꯫ ꯑꯔꯤꯛꯄ ꯅꯨꯄꯥꯗꯨꯅ, "ꯃꯗꯨ ꯂꯣꯏꯔꯒ ꯄꯨꯟꯅ ꯄꯤꯕꯤꯒꯦꯗ" ꯍꯥꯏꯔꯝꯃꯤ꯫ ꯌꯥꯅꯤꯡꯗ ꯌꯥꯅꯤꯡꯗꯕꯒꯨꯝꯅ ꯇꯧꯕꯗꯨ ꯅꯨꯄꯥ ꯑꯍꯨꯝꯗꯨꯅ ꯈꯪꯂꯗꯅ, "ꯈꯨꯔꯥꯅ ꯍꯥꯏꯅꯔꯤꯁꯤ ꯌꯥꯅꯤꯡꯗꯦ ꯍꯥꯏꯔꯒ ꯑꯩꯈꯣꯏ ꯉꯁꯤ ꯑꯍꯤꯡ ꯄꯨꯈ꯭ꯔꯤ ꯍꯨꯝꯂꯒ ꯁꯅꯥꯒꯤ ꯈꯨꯖꯥꯏ ꯂꯧꯈꯠꯆꯔꯒꯦ꯫ ꯈꯨꯔꯥꯅ ꯍꯥꯟꯅ ꯄꯩꯁꯥ ꯄꯤꯊꯣꯛꯈ꯭ꯔꯒ ꯂꯥꯛꯇ꯭ꯔꯗꯤ ꯍꯥꯏꯗꯨꯅ ꯆꯤꯡꯅꯕꯤꯕꯒꯤ ꯑꯣꯏꯔꯗꯤ ꯈꯨꯔꯥꯅ ꯑꯩꯈꯣꯏ ꯃꯁꯛ ꯈꯪꯗꯕꯁꯨ ꯅꯠꯇꯦ꯫ ꯅꯣꯡ ꯍꯦꯛ ꯉꯥꯟꯕꯒ ꯈꯨꯟ ꯇꯥꯛꯇꯅ ꯑꯩꯈꯣꯏꯕꯨ ꯐꯥꯗꯨꯅ ꯗꯟꯗꯤ ꯄꯤꯕꯤꯌꯨ" ꯍꯥꯏꯗꯨꯅ ꯅꯨꯄꯥ ꯑꯍꯨꯝꯗꯨꯅ ꯍꯥꯏꯔꯛꯂꯦ꯫ ꯑꯔꯤꯛꯄ ꯅꯨꯄꯥꯗꯨꯅ, "ꯐꯔꯦ, ꯐꯔꯦ, ꯈꯨꯔꯥ ꯄꯤꯔꯒꯦ꯫ ꯑꯗꯣ ꯅꯈꯣꯏ ꯍꯌꯦꯡ ꯑꯁꯤ ꯁꯣꯏꯕꯗꯤ ꯌꯥꯗ꯭ꯔꯦꯀꯣ?" ꯅꯨꯄꯥ ꯑꯍꯨꯝ ꯑꯗꯨꯅ, "ꯁꯣꯏꯔꯣꯏꯗ ꯈꯨꯔꯥ, ꯑꯩꯈꯣꯏꯕꯨ ꯌꯨꯝ ꯏꯪꯈꯣꯜ ꯂꯩꯅꯗꯕꯁꯨ ꯅꯠꯇꯦ" ꯍꯥꯏꯔꯗꯨꯅ ꯊꯥꯖꯅꯕ ꯋꯥ ꯀꯌꯥ ꯃꯔꯨꯝ ꯍꯥꯏꯔꯕꯗ, ꯑꯔꯤꯛꯄ ꯅꯨꯄꯥ ꯑꯗꯨꯅ ꯅꯤꯛꯅ ꯅꯤꯛꯅ, "ꯁꯣꯏꯕ ꯌꯥꯗꯕꯅꯤꯀꯣ" ꯍꯥꯏꯔꯗꯨꯅ ꯅꯨꯄꯥ ꯑꯍꯨꯝ ꯑꯗꯨꯗ ꯂꯨꯄꯥ ꯈꯧꯖꯥꯎ ꯑꯃ ꯄꯤꯔꯦ꯫ ꯂꯨꯄꯥ ꯈꯧꯖꯥꯎ ꯑꯗꯨ ꯌꯦꯞꯁꯤꯜꯂꯗꯨꯅ ꯅꯨꯄꯥ ꯑꯍꯨꯝꯗꯨ ꯊꯣꯛꯂꯛꯂꯦ꯫ ꯂꯝꯕꯤꯗ ꯆꯠꯅ ꯆꯠꯅ ꯍꯧꯖꯤꯛꯇꯤ ꯑꯩꯈꯣꯏ ꯑꯍꯨꯝ ꯃꯤ ꯈꯪꯍꯟꯗꯅ ꯕꯣꯔꯥ ꯑꯅꯤ ꯄꯨꯗꯨꯅ ꯀꯩꯊꯦꯜꯗꯒꯤ ꯀꯣꯔꯤꯒꯤ ꯈꯨꯖꯥꯏ 60 ꯂꯩꯔꯨꯕ ꯇꯥꯔꯦ ꯍꯥꯏꯅ ꯅꯨꯄꯥ ꯑꯃꯅ ꯍꯥꯏꯔꯝꯃꯤ꯫ ꯈꯨꯖꯥꯏ ꯀꯣꯔꯤꯒꯤ 60 ꯂꯩꯔꯦ꯫ ꯑꯗꯨꯒ ꯑꯃꯨꯛ ꯀꯣꯟꯁꯪꯗ ꯆꯪꯗꯨꯅ ꯁꯅꯥ ꯂꯨꯞꯁꯤꯟꯁꯤ ꯍꯥꯏꯔꯦ꯫ ꯈꯨꯖꯥꯏꯁꯤꯡꯗꯨ ꯁꯅꯥ ꯂꯨꯞꯁꯤꯟꯕꯗ ꯁꯅꯥ ꯆꯞ ꯆꯥꯅ ꯃꯥꯜꯂꯦ꯫ ꯃꯊꯪꯗ ꯃꯤ ꯇꯨꯝꯅꯈ꯭ꯔꯕ ꯅꯨꯃꯤꯠꯁꯤꯒꯤ ꯅꯨꯃꯤꯗꯥꯡꯅꯤ꯫ ꯃꯈꯣꯏꯅ ꯃꯤ ꯀꯅꯥ ꯑꯃꯠꯇ ꯈꯪꯍꯟꯗꯅ ꯊꯝꯂꯛꯄ ꯁꯅꯥꯒꯤ ꯈꯨꯖꯥꯏ 60ꯗꯨ ꯑꯔꯤꯛꯄ ꯏꯅꯥꯛ ꯈꯨꯟꯕ ꯃꯇꯩ ꯃꯅꯥꯎꯒꯤ ꯄꯨꯈ꯭ꯔꯤ ꯇꯥꯟꯅ ꯄꯨꯔꯛꯇꯨꯅ ꯅꯨꯃꯤꯗꯥꯡ ꯑꯗꯨꯗ ꯄꯨꯈ꯭ꯔꯤ ꯑꯗꯨꯗ ꯊꯥꯗꯔꯦ꯫ ꯃꯈꯣꯏꯅ ꯆꯦꯛꯁꯤꯟꯅ ꯍꯌꯦꯡꯒꯤꯗꯃꯛ ꯊꯧꯔꯥꯡ ꯂꯣꯏꯔꯕꯗ ꯃꯌꯨꯝ ꯇꯥꯟꯅ ꯂꯥꯛꯄꯗ ꯂꯝꯕꯤ ꯃꯐꯝ ꯆꯥꯕ ꯑꯃꯗ ꯂꯦꯝꯍꯧꯕ ꯂꯨꯄꯥꯒꯤ ꯈꯧꯖꯥꯎꯗꯨꯗꯒꯤ ꯂꯨꯄꯥꯁꯤꯡ ꯆꯞ ꯃꯥꯟꯅꯅ ꯌꯦꯟꯊꯣꯛꯂꯦ꯫ ꯁꯦꯜ ꯐꯪꯂꯕꯗ ꯍꯌꯦꯡꯁꯨ ꯑꯩꯈꯣꯏ ꯉꯟꯇꯥ ꯑꯌꯨꯛꯇ ꯄꯨꯟꯒꯗꯕꯅꯤ ꯍꯥꯏꯔꯗꯨꯅ ꯍꯟꯅꯈ꯭ꯔꯦ꯫ ꯅꯣꯡ ꯍꯦꯛ ꯉꯥꯟꯕꯒ ꯃꯈꯣꯏ ꯑꯍꯨꯝ ꯀꯣꯛ ꯆꯨꯡꯁꯤꯟꯅꯔꯝꯃꯤ꯫ ꯃꯈꯣꯏ ꯑꯍꯨꯝꯅ ꯍꯥꯏꯅꯩ, "ꯑꯔꯤꯛꯄ ꯅꯨꯄꯥ ꯑꯁꯤꯗꯒꯤ ꯂꯨꯄꯥ ꯈꯧꯖꯥꯎ ꯑꯅꯤꯗꯤ ꯋꯥꯠꯂꯤ꯫ ꯑꯩꯈꯣꯏꯅ ꯉꯁꯤ ꯅꯨꯃꯤꯗꯥꯡ ꯁꯅꯥꯒꯤ ꯈꯨꯖꯥꯏ ꯑꯁꯥꯕꯁꯤꯡ ꯁꯤꯟꯅꯕꯤꯔꯝꯂꯒ ꯂꯨꯄꯥꯒꯤ ꯈꯧꯖꯥꯎ ꯑꯅꯤꯗꯨ ꯄꯨꯔꯛꯀꯗꯕꯅꯤ꯫ ꯑꯩꯈꯣꯏ ꯑꯍꯨꯝꯗꯤ ꯈꯨꯟꯁꯤꯗ ꯂꯩꯕꯗꯤ ꯌꯥꯔꯔꯣꯏꯗꯕꯅꯤ꯫ ꯑꯩꯈꯣꯏ ꯂꯪꯐꯩꯗ ꯃꯇꯝ ꯈꯔ ꯂꯩꯕ ꯇꯥꯕꯅꯤ꯫ ꯃꯈꯣꯏ ꯑꯅꯤ ꯁꯤꯔꯦ, ꯂꯩꯇ꯭ꯔꯦ ꯍꯥꯏꯅ ꯈꯪꯂꯕ ꯃꯇꯝꯗ ꯑꯩꯈꯣꯏ ꯌꯨꯝꯗ ꯍꯜꯂꯛꯃꯤꯟꯅꯔꯁꯤ꯫" ꯑꯁꯨꯝ ꯍꯥꯏꯅꯔꯗꯨꯅ ꯅꯨꯃꯤꯠꯇꯨꯒꯤ ꯅꯨꯃꯤꯗꯥꯡ ꯃꯇꯝ ꯑꯣꯏꯁꯤꯜꯂꯛꯄ ꯉꯥꯏꯗꯨꯅ ꯂꯩꯔꯦ꯫ ꯑꯊꯦꯡꯕ ꯑꯍꯤꯡ ꯑꯣꯏꯔꯛꯂꯕꯗ ꯑꯔꯤꯛꯄ ꯅꯨꯄꯥ ꯀꯧꯊꯣꯛꯂꯦ꯫ ꯃꯈꯣꯏ ꯑꯍꯨꯝꯅ, "ꯍꯥꯏ ꯈꯨꯔꯥ, ꯕꯣꯔꯥ ꯑꯅꯤ ꯑꯍꯨꯝ ꯄꯨꯊꯣꯔꯛꯎ, ꯁꯅꯥ ꯈꯨꯖꯥꯏꯅꯤ, ꯃꯤ ꯎꯍꯟꯕ ꯌꯥꯗꯦ" ꯍꯥꯏꯔꯕꯗ ꯑꯔꯤꯛꯄ ꯑꯍꯜꯗꯣ ꯕꯣꯔꯥ ꯄꯨꯊꯣꯔꯛꯂꯦ꯫ ꯃꯈꯣꯏ ꯑꯍꯨꯝ ꯆꯞ ꯃꯥꯟꯅꯅ ꯄꯨꯈ꯭ꯔꯤꯗ ꯀꯨꯝꯊꯔꯦ꯫ ꯏꯀꯪ ꯊꯥ ꯑꯣꯏꯕꯅ ꯄꯨꯈ꯭ꯔꯤ ꯑꯗꯨꯗ ꯀꯨꯝꯊꯕꯗ ꯄꯪꯂꯨꯁꯨ ꯂꯨꯔꯝꯗꯔꯦ꯫ ꯃꯈꯣꯏꯅ ꯊꯥꯗ ꯊꯥꯗꯈꯤꯕ ꯃꯄꯥ ꯌꯦꯡ ꯌꯦꯡꯗꯨꯅ, ꯃꯈꯨꯠꯅ ꯍꯨꯝ ꯍꯨꯝꯗꯨꯅ ꯈꯨꯖꯥꯏ 60ꯗꯨ ꯂꯧꯈꯠꯂꯒ ꯕꯣꯔꯥꯗ ꯍꯥꯞꯆꯤꯜꯂꯗꯨꯅ, "ꯈꯨꯔꯥ, ꯈꯨꯔꯥꯒꯤ ꯏꯃꯨꯡꯗ ꯄꯨꯁꯤꯜꯂꯒ ꯌꯦꯡꯂꯨꯔꯁꯤ" ꯍꯥꯏꯔꯕꯗ ꯑꯔꯤꯛꯄ ꯈꯨꯔꯥ ꯌꯥꯔꯗꯨꯅ ꯆꯠꯃꯤꯟꯅꯔꯦ꯫ ꯏꯃꯨꯡ ꯌꯧꯕꯗ ꯑꯔꯤꯛꯄ ꯂꯥꯡꯂꯤꯕꯅ ꯃꯥꯒꯤ ꯂꯣꯏꯅꯕꯤ ꯂꯥꯡꯂꯤꯕꯤ ꯇꯨꯃꯤꯟꯅ ꯃꯈꯣꯟ ꯊꯣꯛꯇꯅ, "ꯍꯣ ꯏꯕꯦꯝꯃ, ꯅꯪꯕꯨ ꯁꯅꯥꯒꯤ ꯈꯨꯖꯥꯏꯁꯤꯡꯁꯦ ꯑꯃꯨꯛꯇ ꯌꯦꯡꯂꯨ ꯂꯥꯎꯅꯦ" ꯍꯥꯏꯔꯝꯃꯤ꯫ ꯑꯔꯤꯛꯄ ꯃꯇꯩ ꯃꯅꯥꯎ ꯑꯅꯤꯅ "ꯏꯕꯨꯡꯉꯣ, ꯑꯃꯨꯛꯇ ꯌꯦꯡꯁꯤ" ꯍꯥꯏꯅ ꯍꯥꯏꯔꯕꯗ ꯀꯤꯁꯜꯂꯝꯕ ꯕꯣꯔꯥ ꯑꯅꯤꯗꯨ ꯊꯣꯛꯂꯗꯨꯅ ꯅꯨꯄꯥ ꯑꯍꯨꯝꯗꯨꯅ ꯍꯥꯏ, "ꯈꯨꯔꯥ ꯏꯟꯗꯣꯟ, ꯁꯅꯥ ꯑꯁꯦꯡꯕꯅꯤ, ꯁꯅꯥꯒꯤ ꯈꯨꯖꯥꯏꯅꯤ꯫ ꯈꯨꯔꯥ ꯍꯣꯏ ꯂꯥꯏꯕꯛ ꯌꯥꯝꯅ ꯆꯨꯝꯃꯤ, ꯐꯖꯅꯕꯨ ꯂꯩꯔꯝꯈ꯭ꯔꯦꯗ" ꯍꯥꯏꯔꯝꯃꯤ꯫ ꯕꯣꯔꯥ ꯑꯃꯗꯒꯤ ꯑꯔꯤꯛꯄ ꯏꯅꯥꯛ ꯈꯨꯟꯕ ꯃꯇꯩ ꯃꯅꯥꯎ ꯆꯞ ꯍꯦꯛ ꯃꯥꯟꯅꯅ ꯈꯨꯖꯥꯏ ꯑꯃꯃꯝ ꯇꯥꯞ ꯇꯥꯞ ꯄꯥꯏꯗꯨꯅ ꯊꯥꯡꯒꯠꯂꯒ ꯃꯨꯟꯅ ꯌꯦꯡꯉꯤ, ꯄꯨꯛꯂꯪ ꯂꯪꯉꯤ꯫ ꯀꯣꯟꯁꯪꯒꯤ ꯁꯅꯥ ꯂꯨꯄꯥ ꯀꯣꯔꯤꯒꯤ ꯈꯨꯖꯥꯏꯅꯤ, ꯁꯅꯥꯒ ꯆꯞ ꯃꯥꯟꯅꯩ꯫ ꯍꯅꯨꯕ ꯍꯅꯨꯕꯤ ꯃꯃꯤꯠ ꯏꯊꯛ ꯊꯛꯏ, ꯁꯣꯔ ꯁꯥꯡꯅ ꯁꯥꯡꯅ ꯍꯣꯟꯊꯩ꯫ ꯑꯔꯤꯛꯄ ꯂꯥꯡꯂꯤꯕ ꯈꯨꯔꯥꯅ, "ꯏꯕꯨꯡꯉꯣ, ꯌꯥꯔꯦ, ꯌꯥꯔꯦ꯫ ꯑꯗꯣ ꯆꯥꯎꯕ ꯈꯨꯖꯥꯏꯁꯤ 50ꯃꯨꯛꯇꯤ ꯁꯨꯔꯝꯂꯅꯤꯗ꯫" ꯅꯨꯄꯥ ꯑꯍꯨꯝꯅ, "ꯈꯨꯔꯥ, ꯄꯨꯟꯅ 60ꯅꯤ" ꯍꯥꯏꯔꯝꯃꯤ꯫ "ꯍꯣꯏ, ꯍꯣꯏ, ꯐꯔꯦ, ꯁꯦ, ꯃꯤ ꯂꯥꯛꯑꯔꯅꯤ꯫ ꯂꯨꯄꯥ ꯈꯥꯎꯖꯥꯎ ꯋꯥꯠꯍꯧꯕ ꯑꯅꯤ ꯄꯨꯖꯈ꯭ꯔꯣ, ꯑꯗꯨꯒ ꯊꯨꯅ ꯆꯠꯆꯈ꯭ꯔꯣ꯫" ꯅꯨꯄꯥ ꯑꯍꯨꯝꯗꯨꯅ, "ꯈꯨꯔꯥ, ꯂꯨꯄꯥ ꯈꯥꯎꯗꯨꯗꯤ ꯄꯨꯔꯅꯤ, ꯑꯗꯨꯕꯨ ꯈꯨꯔꯥ ꯁꯅꯥꯁꯤ ꯃꯤ ꯑꯇꯣꯞꯄꯅꯒ ꯈꯪꯈ꯭ꯔꯗꯤ ꯃꯤꯅ ꯐꯠꯅꯗꯕꯅꯦ꯫ ꯈꯨꯔꯥꯒ ꯏꯟꯗꯣꯟꯒ ꯍꯥꯠꯇꯣꯛꯂꯒ ꯄꯨꯈ꯭ꯔꯗꯤ ꯀꯝꯗꯧꯅꯤ? ꯑꯗꯨꯅ ꯈꯨꯔꯥꯈꯣꯏ ꯅꯨꯃꯤꯠ ꯇꯔꯦꯠ ꯅꯤꯄꯥꯜꯅꯤꯗꯤ ꯃꯅꯥ ꯃꯅꯤꯟ ꯅꯥꯏꯗꯕꯤꯗ ꯁꯅꯥ ꯀꯥꯏꯗꯨꯅ ꯁꯤꯖꯤꯟꯅꯕꯤꯒꯅꯨ꯫ ꯅꯆꯥ ꯑꯩꯈꯣꯏ ꯈꯨꯔꯥꯒꯤ ꯃꯇꯦꯡ ꯄꯥꯡꯖꯔꯝꯈꯤꯒꯦ꯫ ꯍꯧꯖꯤꯛꯃꯛ ꯌꯣꯠꯄꯥꯛ ꯑꯃ ꯄꯨꯊꯣꯛꯄꯤꯔꯛꯎ, ꯌꯨꯝꯌꯥꯏ ꯑꯁꯤꯗ ꯐꯨꯝꯖꯤꯟꯕꯤꯔꯝꯒꯦ" ꯍꯥꯏꯔꯝꯃꯤ꯫ ꯃꯇꯩ ꯃꯅꯥꯎ ꯑꯅꯤ ꯁꯅꯥ ꯐꯪꯂꯦ ꯍꯥꯏꯔꯗꯨꯅ ꯊꯛꯀꯠꯂꯗꯨꯅ, "ꯆꯨꯝꯃꯤꯅꯦ ꯏꯕꯣ, ꯈꯔ ꯐꯖꯅ ꯇꯧꯕꯤꯔꯝꯃꯨ ꯏꯕꯨꯡꯉꯣ" ꯍꯥꯏꯔꯗꯅ ꯌꯣꯠꯄꯥꯛꯇꯨ ꯄꯨꯊꯣꯔꯛꯂꯦ꯫ ꯌꯨꯝꯌꯥꯏꯗ ꯂꯩꯄꯥꯛ ꯇꯧꯊꯣꯛꯂꯒ ꯁꯅꯥꯒꯤ ꯈꯨꯖꯥꯏ ꯍꯅꯨꯕ ꯍꯅꯨꯕꯤ ꯑꯅꯤꯒꯤ ꯃꯃꯥꯡꯗ ꯕꯣꯔꯥ ꯑꯅꯤꯗꯨꯒ ꯍꯥꯞꯂꯗꯨꯅ ꯆꯦꯠꯅ ꯄꯨꯟꯁꯤꯜꯂꯒ ꯐꯨꯝꯕꯤꯔꯦ, ꯋꯥꯏ ꯇꯩꯕꯤꯔꯦ꯫ ꯑꯍꯜ ꯑꯅꯤꯗꯨꯅ, "ꯏꯕꯨꯡꯉꯣ, ꯅꯈꯣꯏ ꯆꯠꯂꯣꯀꯣ" ꯍꯥꯏꯅ ꯂꯨꯄꯥ ꯈꯥꯎꯖꯥꯎ ꯑꯆꯣꯟꯕ ꯑꯅꯤꯗꯨ ꯁꯤꯟꯅꯔꯛꯂꯕꯗ, ꯃꯈꯣꯏ ꯑꯍꯨꯝꯅ ꯈꯨꯔꯥ, ꯅꯨꯃꯤꯠ 7ꯅꯤꯗꯤ ꯃꯅꯥ ꯃꯅꯤꯜ ꯅꯥꯏꯕꯤꯅꯨ ꯍꯥꯏꯕꯗꯨ ꯈꯨꯔꯥ ꯅꯤꯡꯁꯤꯡꯕꯤꯌꯨꯀꯣ ꯍꯥꯏꯅ ꯍꯟꯅ ꯍꯟꯅ ꯍꯥꯏꯗꯨꯅ ꯊꯥꯖꯍꯜꯂꯝꯂꯒ ꯆꯠꯈ꯭ꯔꯦ꯫ ꯑꯔꯤꯛꯄ ꯑꯔꯤꯛꯄꯤ ꯑꯅꯤꯗꯨ ꯅꯨꯄꯥ ꯑꯍꯨꯝꯗꯨꯅ ꯆꯠꯂꯝꯗꯥꯏꯗ ꯍꯥꯏꯔꯝꯕ ꯈꯨꯔꯥꯍꯣꯏ ꯍꯧꯖꯤꯛꯇꯤ ꯁꯅꯥꯒꯤ ꯈꯨꯖꯥꯏ ꯕꯣꯔꯥ ꯑꯃꯅ ꯈꯨꯟꯁꯦ ꯂꯩꯕ ꯀꯣꯟꯅꯔꯒꯗꯕꯅꯤ, ꯑꯗꯨꯒ ꯕꯣꯔꯥ ꯑꯃꯅ ꯄꯨꯟꯁꯤꯒꯤ ꯆꯥꯕ ꯂꯣꯏꯕ ꯅꯥꯏꯔꯔꯣꯏꯗꯕꯅꯤ ꯍꯥꯏꯔꯝꯕ ꯋꯥꯍꯩꯅ ꯑꯍꯤꯡ ꯑꯗꯨ ꯅꯨꯡꯉꯥꯏꯅ ꯇꯨꯝꯊꯈ꯭ꯔꯦ꯫ ꯃꯈꯣꯏ ꯅꯨꯄꯥ ꯉꯁꯥꯏꯒꯤ ꯑꯍꯨꯝꯗꯨꯅ ꯃꯌꯨꯝ ꯃꯌꯨꯝ ꯆꯪꯗꯨꯅ ꯂꯨꯄꯥ ꯈꯔ ꯈꯔ ꯃꯌꯨꯝꯗ ꯁꯤꯟꯅꯔꯝꯂꯒ ꯅꯣꯡꯉꯥꯟꯗ꯭ꯔꯤꯉꯩ ꯃꯈꯣꯏ ꯑꯍꯨꯝ ꯍꯧꯅꯔꯗꯨꯅ ꯂꯪꯐꯩ ꯆꯠꯃꯤꯟꯅꯈ꯭ꯔꯦ꯫ ꯂꯪꯐꯩꯗ ꯆꯍꯤ 6ꯃꯨꯛ ꯂꯩꯔꯕ ꯃꯇꯨꯡꯗ ꯍꯅꯨꯕ ꯍꯅꯨꯕꯤ ꯑꯅꯤꯗꯣ ꯂꯩꯇ꯭ꯔꯦ, ꯁꯤꯈ꯭ꯔꯦ ꯈꯪꯂꯕꯗ ꯃꯈꯣꯏ ꯑꯍꯨꯝ ꯑꯃꯨꯛ ꯍꯟꯃꯤꯟꯅꯔꯛꯇꯨꯅ ꯃꯌꯨꯝ ꯃꯌꯨꯝꯗ ꯂꯩꯅꯔꯦ꯫ ꯑꯔꯤꯛꯄ ꯃꯇꯩ ꯃꯅꯥꯎ ꯃꯌꯨꯝꯗꯨ ꯃꯈꯣꯏꯅ ꯍꯜꯂꯛꯄꯗ ꯃꯌꯥꯅꯤꯄꯥ ꯑꯃꯒ ꯃꯆꯥꯅꯨꯄꯤ ꯑꯇꯣꯟꯕꯤꯒ ꯂꯩꯔꯝꯂꯦ꯫ ꯃꯈꯣꯏ ꯑꯍꯨꯝꯅ ꯈꯨꯖꯥꯏ ꯂꯩꯐꯝ ꯐꯖꯕ ꯋꯥꯍꯩ ꯍꯥꯏꯗꯨꯅ ꯌꯨꯝꯌꯥꯏꯗꯒꯤ ꯃꯌꯥꯅꯨꯄꯥꯗꯨꯗ ꯂꯧꯊꯣꯛꯍꯜꯂꯦ꯫ ꯈꯨꯖꯥꯏ 58 ꯄꯨꯟꯅ ꯂꯩꯔꯝꯕ ꯊꯦꯡꯅꯔꯝꯃꯤ꯫ ꯈꯨꯖꯥꯏꯁꯤꯡ ꯑꯗꯨ ꯈꯨꯟꯒꯤ ꯆꯥꯛ ꯏꯁꯤꯡ ꯇꯧꯕꯗ ꯁꯤꯖꯤꯟꯅꯅꯕ ꯁꯤꯟꯅꯈ꯭ꯔꯦ꯫ ꯅꯨꯄꯥ ꯑꯍꯨꯝꯗꯨꯅ ꯃꯨꯟꯅ ꯋꯥ ꯈꯟꯅꯔꯛꯂꯕꯗ, "ꯑꯩꯈꯣꯏꯁꯦ ꯂꯥꯏ ꯑꯣꯏꯈꯤꯕ ꯈꯨꯔꯥ ꯑꯗꯨꯒꯤ ꯂꯃꯟ ꯇꯣꯟꯕ ꯊꯣꯛꯂꯒꯅꯤ꯫ ꯑꯗꯨꯅ ꯂꯃꯟ ꯁꯤꯡꯕ ꯑꯣꯏꯅ ꯈꯨꯔꯥ ꯏꯟꯗꯣꯟꯒꯤ ꯃꯃꯤꯡꯗ ꯁ꯭ꯀꯨꯜ ꯑꯃ ꯈꯨꯟꯁꯤꯗ ꯀꯠꯊꯣꯛꯂꯁꯤ" ꯍꯥꯏꯅꯔꯝꯃꯤ꯫ ꯃꯈꯣꯏ ꯃꯆꯥꯅꯨꯄꯤ ꯃꯌꯥꯁꯤꯡꯅꯁꯨ ꯆꯤꯡꯅꯗꯅꯕ ꯑꯩꯈꯣꯏ ꯋꯥꯃꯥꯡ ꯍꯥꯟꯅ ꯃꯆꯥꯁꯤꯡ ꯃꯌꯥꯁꯤꯡꯗ ꯍꯥꯏꯍꯧꯁꯤ꯫ ꯑꯁꯨꯝꯅ ꯍꯥꯏꯁꯤ, ꯑꯩꯈꯣꯏꯅ ꯈꯨꯔꯥꯗ ꯀꯟꯅ ꯍꯦꯛ ꯍꯥꯏꯖꯕꯗꯒꯤ ꯑꯩꯈꯣꯏꯅ ꯂꯪꯐꯩ ꯆꯠꯂꯝꯗꯥꯏꯗ "ꯆꯥꯎꯊꯣꯛꯆꯕ ꯑꯣꯏꯔꯣꯀꯣ" ꯍꯥꯏꯗꯨꯅ ꯂꯨꯄꯥ ꯈꯔ ꯈꯔ ꯄꯤꯕꯤꯕꯅꯤ꯫ ꯍꯧꯖꯤꯛꯇꯤ ꯑꯩꯈꯣꯏ ꯈꯨꯔꯥꯒꯤ ꯃꯇꯦꯡꯗꯒꯤ ꯂꯂꯣꯟ ꯏꯇꯤꯛ ꯇꯧꯕꯗ ꯌꯥꯝꯅ ꯀꯥꯟꯅꯔꯦ, ꯆꯥꯎꯈꯠꯆꯔꯦ꯫ ꯁꯦꯜꯗꯨ ꯑꯃꯨꯛ ꯁꯤꯡꯒꯦ ꯂꯥꯛꯄꯗꯗꯤ ꯈꯨꯔꯥ ꯏꯟꯗꯣꯟꯗꯤ ꯂꯩꯔꯝꯗ꯭ꯔꯦ꯫ ꯃꯈꯣꯏ ꯑꯍꯨꯝ ꯆꯞ ꯃꯥꯟꯅꯅ "ꯍꯣꯏ ꯚꯥꯏ, ꯍꯥꯏꯔꯁꯤ" ꯍꯥꯏꯗꯨꯅ ꯈꯨꯜꯒꯤ ꯁ꯭ꯀꯨꯜ ꯑꯃ ꯂꯥꯡꯂꯤꯕ ꯂꯥꯡꯂꯤꯕꯤ ꯊꯣꯟꯗꯨꯅ ꯑꯔꯤꯛꯄ ꯃꯇꯩ ꯃꯅꯥꯎꯒꯤ ꯃꯔꯟꯗꯣ ꯅꯨꯄꯥ ꯑꯍꯨꯝ ꯑꯗꯨꯅ ꯁꯨꯝ ꯆꯥꯍꯟꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯜꯂꯨꯛꯅ ꯍꯥꯏꯖꯔꯤ꯫ ꯃꯊꯪꯒꯤ ꯋꯥꯔꯤ ꯊꯥꯒꯠꯂꯛꯄꯗ ꯈꯪꯅꯕꯒꯤꯗꯃꯛꯇ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕ ꯏꯆꯤꯜ ꯏꯅꯥꯎꯁꯤꯡꯅ ꯆꯦꯅꯦꯜ ꯑꯁꯤꯕꯨ ꯁꯕꯁꯀ꯭ꯔꯥꯏꯕ ꯇꯧꯁꯤꯟꯕꯤꯔꯝꯃꯨ꯫ ꯊꯥꯒꯠꯆꯔꯤ꯫